ꯑꯩꯈꯣꯏ ꯕꯥꯅꯤ ꯄꯝꯃꯨꯀ ꯍꯥꯏ꯫ ꯁꯤꯗ꯫ ꯃꯥꯃ ꯆꯠꯂꯤꯅꯦ, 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 ꯆꯠꯂꯤꯅꯦ꯫ ꯂꯥꯏꯠ ꯊꯥꯜꯂꯤꯕ? ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯆꯥꯊꯣꯏꯁꯨ ꯉꯁꯤꯗꯤ ꯁꯤꯗ ꯄꯣꯠꯁꯜꯂꯦ꯫ ꯃꯃꯥ ꯅꯣꯡ ꯁꯣꯝꯗ, ꯃꯆꯥꯊꯣꯏ꯫ ꯃꯆꯥꯊꯣꯏꯁꯨ ꯄꯣꯠꯁꯜꯂꯦ꯫ ꯑꯗꯣ ꯃꯌꯥꯝꯁꯨ ꯍꯦꯟꯗꯣꯛ ꯊꯣꯏꯗꯣꯛꯅ ꯈꯪꯉꯝꯒꯅꯤꯀꯣ, ꯃꯧ ꯑꯃ ꯑꯣꯏꯕ ꯍꯥꯏꯁꯦ ꯌꯨꯝꯒꯤ ꯊꯕꯛ, ꯑꯗꯩ ꯏꯉꯥꯡ ꯑꯃ ꯌꯥꯎꯔꯛꯄ ꯀꯥꯏꯁꯦ ꯌꯥꯝ ꯊꯤꯅ ꯋꯥꯏꯕꯗꯣ, ꯊꯕꯛꯁꯦ ꯌꯥꯝ ꯊꯤꯅ ꯀꯜꯂꯦꯕꯀꯣ꯫ ꯑꯗꯣ ꯀꯜꯂꯒꯁꯨ ꯑꯩ ꯚꯤꯗꯤꯑꯣꯁꯤꯗꯤ ꯑꯗꯨꯝ ꯊꯥꯡꯒꯠꯅꯕ ꯍꯣꯠꯅꯖꯩꯌꯦꯕꯀꯣ꯫ ꯉꯁꯤꯒꯤ ꯚꯤꯗꯤꯑꯣꯁꯤꯒ ꯑꯩꯅ ꯀꯩꯀꯩ ꯇꯧꯕꯁꯤꯡꯗꯣ ꯎꯠꯆꯔꯛꯀꯦ꯫ ꯑꯩ ꯍꯥꯏꯕꯕꯨ ꯑꯩ ꯀꯩꯁꯨꯝ ꯇꯧꯗ꯭ꯔꯦ꯫ ꯑꯩ ꯍꯧꯖꯤꯛ ꯃꯀꯣꯛ ꯃꯔꯨ ꯇꯨꯝꯗꯣꯛꯑꯦ꯫ ꯑꯗꯣ ꯁꯤꯁꯨ ꯃꯈꯣꯡ ꯀꯌꯥꯔꯛꯅꯣ ꯉꯁꯤ ꯑꯅꯤꯔꯛꯅꯤ ꯈꯪꯉꯕ ꯃꯈꯣꯡ ꯍꯥꯝꯃꯤꯕ꯫ ꯑꯗꯩꯗꯤ ꯃꯈꯣꯡꯗꯣ ꯍꯥꯝꯃꯕꯅꯤꯅ ꯃꯥꯒꯤ ꯃꯁꯥ ꯏꯁꯤꯡ ꯂꯨꯝꯗꯣꯛꯀ ꯂꯨꯝꯖꯤꯟꯒ ꯇꯧꯔ ꯃꯁꯥꯁꯦ ꯆꯥꯝꯊꯣꯛꯀ ꯆꯥꯝꯖꯤꯟꯒ ꯇꯧꯕꯗ ꯀꯌꯥꯝ ꯊꯦꯡꯉꯦ꯫ ꯑꯗꯩ ꯑꯗꯨ ꯂꯣꯏꯔꯒ ꯐꯤꯔꯣꯟ ꯁꯨꯗꯣꯛꯑꯦ꯫ ꯑꯗꯣ ꯁꯨꯕ ꯂꯣꯏꯔꯛꯄꯗ ꯁꯤꯃꯨꯛ ꯍꯧꯒꯠꯂꯦ꯫ ꯑꯗꯨꯒ ꯑꯩ ꯀꯞꯄꯦ꯫ ꯀꯞꯄꯕꯅꯤꯅ ꯄꯝꯃꯦ꯫ ꯑꯗꯨꯒ ꯑꯩ ꯍꯧꯖꯤꯛ ꯁꯪꯒꯣꯝ ꯊꯛꯆꯜꯂꯦꯕꯀꯣ ꯑꯌꯨꯛꯀꯤꯗꯤ꯫ ꯑꯗꯣ ꯑꯩꯅ ꯉꯔꯥꯡ ꯅꯨꯡꯗꯥꯡ ꯁꯒꯣꯜ ꯍꯋꯥꯏ ꯇꯤꯡꯉꯝꯃꯤ꯫ ꯑꯗꯣ ꯁꯒꯣꯜ ꯍꯋꯥꯏꯗꯣ ꯉꯁꯤ ꯊꯣꯡꯗꯣꯏꯅꯦ꯫ ꯑꯗꯨꯒ ꯀꯩꯀꯩ ꯇꯧꯕꯗꯣ ꯌꯦꯡꯃꯤꯟꯅꯔꯁꯤ꯫ ꯑꯗꯣ ꯂꯥꯏ ꯈꯨꯔꯨꯝꯕ ꯈꯣꯠꯂꯝꯕꯕꯨꯗꯤ ꯂꯣꯏꯔꯦꯕꯀꯣ꯫ ꯁꯒꯣꯜ ꯍꯋꯥꯏꯁꯦ ꯁꯤꯗ ꯂꯩꯔꯦ꯫ ꯁꯤꯁꯦ ꯑꯩ ꯆꯥꯝꯗ꯭ꯔꯤꯕꯀꯣ꯫ ꯑꯗꯣ ꯑꯩ ꯆꯥꯝꯈꯤꯒꯦ꯫ ꯑꯍꯥꯟꯕꯗ ꯏꯁꯤꯡ ꯈꯛꯇꯪ ꯍꯥꯞꯄꯛꯀꯦꯕꯀꯣ꯫ ꯏꯁꯤꯡ ꯈꯛꯇꯪ ꯍꯥꯞꯄꯦ꯫ ꯃꯣꯔꯣꯛꯁꯦ ꯑꯍꯨꯝꯈꯛ꯫ ꯃꯣꯔꯣꯛꯁꯦ ꯑꯍꯨꯝꯈꯛ ꯊꯥꯛꯑꯒꯦ꯫ ꯁꯤꯡꯁꯦ ꯈꯔ ꯊꯥꯛꯆꯤꯜꯂꯒꯦ꯫ ꯊꯨꯝ ꯈꯔ ꯊꯥꯛꯆꯤꯜꯂꯒꯦ꯫ ꯂꯩꯁꯥꯠꯄꯤ ꯂꯩꯕ ꯃꯇꯝꯗ ꯀꯣꯕꯤ ꯂꯩꯁꯥꯠꯄꯤ ꯈꯤꯇꯪꯅꯤ ꯈꯪꯉꯕꯀꯣ, ꯀꯣꯕꯤ ꯂꯩꯁꯥꯕꯤ ꯂꯩꯕ ꯃꯇꯝꯗ ꯀꯣꯕꯤ ꯂꯩꯁꯥꯕꯤꯁꯦ ꯈꯤꯇꯪꯅꯤ, ꯃꯥꯒꯤ ꯃꯀꯣꯛꯁꯤ ꯈꯨꯆꯥꯎꯁꯦ ꯌꯦꯡꯉꯨ, ꯁꯤꯒꯤ ꯑꯐ ꯑꯐꯕ ꯁꯤꯒꯤ ꯄꯥꯔꯠꯁꯤꯡꯁꯦ ꯑꯩ ꯂꯧꯊꯣꯛꯑꯒ ꯀꯥꯡꯍꯧ ꯉꯧꯒꯦ ꯍꯥꯏꯅ ꯇꯧꯔꯤꯅꯦꯕꯀꯣ꯫ ꯁꯨꯃꯥꯏꯅ ꯐꯖꯅ ꯂꯧꯊꯣꯛꯑꯒꯅꯦꯀꯣ, ꯀꯨꯞꯅ ꯁꯣꯏꯔꯒ ꯉꯧꯗꯣꯏꯅꯦ꯫ ꯑꯗꯣ ꯁꯣꯏꯔꯛꯈꯤꯒꯦ, ꯁꯤꯒꯤ ꯀꯥꯡꯍꯧ ꯑꯃ ꯇꯧꯔꯒꯦꯕꯀꯣ꯫ ꯑꯗꯨ ꯂꯩꯔꯦ꯫ ꯃꯨꯜꯂꯦꯀꯣ꯫ ꯑꯩ ꯁꯤꯒꯤ ꯃꯔꯣꯏꯁꯤꯒ ꯁꯤ ꯑꯅꯤꯁꯦ ꯍꯥꯞꯇꯣꯏꯅꯦꯕꯀꯣ꯫ ꯉꯁꯥꯏꯒꯤ ꯀꯥꯡꯍꯧꯗꯨꯁꯨ ꯁꯣꯏꯅ ꯂꯣꯏꯔꯦ꯫ ꯁꯤ ꯑꯩꯅ ꯃꯆꯨꯝ ꯇꯥꯍꯜꯂꯤꯅꯦꯕꯀꯣ꯫ ꯁꯤꯗ ꯊꯝꯃꯤꯅꯤ꯫ ꯁꯤ ꯀꯥꯡꯍꯧ ꯑꯃ ꯇꯧꯔꯅꯤ꯫ ꯁꯤꯗ ꯊꯝꯒꯦ꯫ ꯈꯥꯡꯁꯦ ꯃꯅꯝ ꯅꯨꯡꯁꯤꯔꯛꯑꯦ꯫ ꯑꯗꯨꯒ ꯑꯩ ꯃꯔꯣꯏꯁꯦ ꯁꯤ ꯈꯔ ꯊꯥꯗꯔꯅꯤ꯫ ꯃꯦꯊꯤ ꯈꯤꯇꯪ ꯊꯥꯗꯔꯅꯤ꯫ ꯃꯔꯣꯏ, ꯖꯤꯔꯥ ꯃꯔꯣꯏꯁꯦ꯫ ꯑꯗꯨꯒ ꯁꯧꯖꯔꯁꯅꯨ꯫ ꯑꯗꯣ ꯃꯥꯅ ꯄꯣꯠ ꯆꯩ ꯀꯩ ꯀꯩꯅꯣ ꯈꯔ ꯂꯩꯔꯦ, ꯌꯦꯡꯉꯁꯤ꯫ ꯉꯁꯤ ꯔꯤꯡ ꯂꯥꯏꯠ ꯂꯩꯔꯦ ꯍꯥꯏ, ꯍꯥ? ꯌꯥ, ꯅꯪꯒꯤ ꯕꯦꯒꯁꯦ ꯆꯞꯈꯔꯦꯅꯦ, ꯑꯝꯇ ꯂꯥꯎꯅꯦ꯫ ꯑꯣ, ꯀꯤꯁꯜꯂꯤꯔꯣ? ꯇꯥꯍꯧꯗꯅꯕꯩ꯫ ꯁꯤꯗ ꯂꯩꯔꯦ ꯔꯤꯡ ꯂꯥꯏꯠ꯫ ꯁꯤꯁꯦ ꯍꯥꯟꯅ ꯑꯣꯄꯟ ꯇꯧꯒꯦ꯫ ꯆꯞ ꯃꯥꯟꯅꯩꯌꯦ ꯃꯃꯥꯡꯒꯤꯗꯨꯒ꯫ ꯆꯥꯎꯋꯦ ꯁꯤꯅ꯫ ꯆꯥꯎꯗꯦ, ꯁꯦꯝꯅꯤ꯫ ꯁꯦꯝꯂꯣ? ꯈꯤꯇꯪ꯫ ꯆꯥꯛ ꯆꯥꯅ ꯂꯣꯏꯔꯦꯕꯀꯣ꯫ ꯑꯗꯣ ꯆꯥꯛ ꯊꯣꯡꯕ ꯂꯣꯏꯔꯒ ꯐꯖꯅ ꯊꯝꯃꯒ ꯚꯤꯗꯤꯑꯣ ꯀꯥꯞꯄꯗꯣ ꯀꯥꯞꯍꯧꯗ꯭ꯔꯦ꯫ ꯀꯩꯒꯤꯅꯣ ꯍꯥꯏꯕꯗ ꯃꯥꯁꯨ ꯂꯥꯛꯑꯦꯕ ꯂꯥꯛꯇꯅ, ꯑꯗꯨꯅ ꯑꯩꯅ ꯄꯣꯠ ꯆꯩ ꯀꯔꯤ ꯀꯔꯥ ꯌꯦꯡꯕ ꯈꯣꯠꯄꯗꯣ ꯑꯗ ꯌꯦꯡꯉꯦ ꯀꯥꯟꯗꯒ ꯑꯩ ꯑꯗꯨ ꯂꯣꯏꯔꯒ ꯆꯥꯛ ꯑꯗꯨꯝ ꯂꯥꯝꯅ ꯆꯥꯛ ꯆꯥꯊꯣꯛꯑꯦ꯫ ꯑꯗꯨꯒ ꯍꯧꯖꯤꯛ ꯃꯆꯥꯊꯣꯏ ꯇꯨꯝꯈ꯭ꯔꯦꯕꯀꯣ꯫ ꯑꯗꯣ ꯉꯁꯥꯏ ꯃꯆꯥꯁꯦ ꯍꯧꯖꯤꯛ ꯋꯥꯏꯗ ꯐꯖꯅꯅꯦ ꯍꯥꯠꯇꯅ ꯀꯪꯍꯟꯕ ꯉꯝꯃꯤꯁꯤꯗꯤ ꯉꯁꯥꯏꯉꯩꯒꯤꯅꯦ ꯑꯗꯨꯝ ꯆꯣꯠꯂꯤ ꯆꯣꯠꯂꯤ ꯇꯧꯗ ꯊꯕꯛ ꯄꯨꯝꯅꯃꯛ ꯑꯗꯨꯝ ꯁꯨꯅ ꯂꯩꯔꯕꯅꯤ꯫ ꯑꯗꯣ ꯃꯆꯥꯊꯣꯏ ꯍꯧꯖꯤꯛ ꯁꯦꯔꯦꯂꯦꯛꯁ ꯄꯤꯖꯗꯣꯏꯅꯦ꯫ ꯑꯗꯣ ꯑꯩꯁꯦ ꯄꯤꯖꯕꯁꯦ ꯈꯪꯗꯤ ꯈꯪꯗꯦꯕꯀꯣ꯫ ꯑꯗꯣ ꯃꯌꯥꯝ ꯃꯥꯁꯦ 6 ꯃꯟ ꯀꯝꯄ꯭ꯂꯤꯠ ꯑꯣꯏꯗ꯭ꯔꯤꯕꯀꯣ꯫ ꯑꯗꯣ ꯃꯌꯥꯝꯅ ꯃꯥ ꯍꯧꯖꯤꯛꯇꯒꯤ ꯁꯦꯔꯦꯂꯦꯛꯁ ꯄꯤꯖꯕꯁꯦ ꯌꯥꯔꯕ ꯌꯥꯗ꯭ꯔꯤꯕ ꯈꯪꯕꯤꯕ ꯃꯤꯉꯩ ꯀꯣꯃꯦꯟ ꯇꯧꯕꯤꯔꯝꯃꯨꯀꯣ꯫ ꯃꯥ ꯃꯕꯨꯛ ꯍꯧꯖꯤꯛ ꯆꯥꯎꯔꯛꯑꯕꯅꯤꯅ, ꯑꯩꯅ ꯑꯗꯨꯝ ꯆꯥꯎꯈꯠꯂꯛꯑꯕꯅꯤꯅ ꯈꯤꯇꯪꯈꯛ ꯄꯤꯖꯅ ꯌꯦꯡꯒꯦ ꯍꯥꯏꯅ ꯉꯔꯥꯡ ꯅꯍꯥꯟꯗꯒꯤ ꯆꯥꯃꯣꯁ ꯑꯃꯈꯛ ꯄꯤꯖꯅ ꯌꯦꯡꯉꯦ꯫ ꯑꯗꯣ ꯃꯥꯁꯦ ꯆꯥꯕꯕꯨꯗꯤ ꯍꯩꯇꯦꯕ, ꯈꯔ ꯈꯔ ꯆꯥꯖꯔꯛꯑꯦꯕꯀꯣ꯫ ꯑꯗꯣ ꯍꯧꯖꯤꯛ ꯃꯣꯏ ꯄꯤꯖꯅ ꯌꯦꯡꯒꯦ ꯇꯧꯔꯤꯅꯤ꯫ ꯑꯗꯨꯒ ꯂꯣꯏꯅꯅꯀꯣ, ꯃꯃꯥꯡꯒꯤ ꯚꯤꯗꯤꯑꯣꯁꯇ ꯑꯩꯅ ꯀꯃꯦꯟꯒꯤ ꯚꯤꯗꯤꯑꯣ ꯊꯥꯡꯒꯠꯈꯤꯕꯗꯣꯀꯣ, ꯑꯩ ꯏꯁꯥ ꯏꯊꯟꯇ ꯀꯣꯟꯅ ꯌꯦꯡꯉꯀꯥꯟꯗ ꯌꯥꯝ ꯊꯤꯅ ꯏꯀꯥꯏꯕ ꯐꯥꯎꯔꯛꯄꯩ ꯋꯥꯅꯤꯗ꯫ ꯃꯁꯥ ꯃꯊꯟꯇ꯫ ꯑꯗꯣ ꯃꯌꯥꯝꯅ ꯁꯥꯎꯕꯤꯕ ꯂꯩꯔꯒꯁꯨ ꯁꯥꯎꯕꯤꯅꯨꯕꯀꯣ꯫ ꯑꯩ ꯀꯩꯀꯩ ꯉꯥꯡꯈꯤꯕꯗꯣ ꯈꯪꯍꯧꯗ꯭ꯔꯦ꯫ ꯚꯤꯗꯤꯑꯣꯗꯨꯒ ꯃꯑꯣꯡ ꯃꯑꯣꯡ ꯃꯌꯥꯝ ꯑꯃ ꯉꯥꯡꯈ꯭ꯔꯦ꯫ ꯑꯗꯣ ꯀꯣꯟꯅ ꯏꯊꯟꯇ ꯌꯦꯡꯉꯀꯥꯟꯗ ꯅꯨꯡꯉꯥꯏꯔꯛꯇꯕꯗꯣ ꯑꯗꯨꯅꯦꯕ ꯑꯩꯅ ꯇꯧꯔꯛꯏꯁꯦ꯫ ꯑꯗꯨꯃꯥꯏꯅ ꯑꯩ ꯆꯥꯛ ꯆꯥꯔꯨꯔꯤꯅꯦꯕꯀꯣ꯫ ꯑꯗꯣ ꯑꯩꯅ ꯆꯥꯛ ꯆꯥꯕ ꯂꯣꯏꯔꯛꯄꯗ ꯃꯥ ꯑꯃꯨꯛ ꯇꯨꯝ ꯍꯧꯒꯠꯂꯦ꯫ ꯃꯆꯥꯊꯣꯏꯕꯤ! ꯑꯦ, ꯃꯆꯥꯊꯣꯏꯕꯤ! ꯅꯣꯛꯂꯛꯏꯁꯦ ꯌꯦꯡꯉꯨꯅꯦ꯫ ꯇꯨꯝ ꯍꯧꯒꯠꯂꯛꯄꯇ ꯉꯥꯏ꯫ ꯃꯥꯏ ꯆꯥꯡ ꯐꯕꯕꯨ ꯀꯩꯅꯣ ꯈꯪꯕ꯭ꯔꯥ? ꯇꯨꯝ ꯍꯧꯒꯠꯂꯒ ꯃꯥ ꯑꯃꯠꯇ ꯀꯞꯇꯦ꯫ ꯃꯥꯏ ꯑꯗꯨꯝꯅꯦ ꯍꯤꯞꯄꯒ ꯑꯗꯩ ꯑꯩꯅ, "ꯃꯆꯥꯊꯣꯏꯕꯤ! ꯃꯆꯥꯅꯨ! ꯎꯠ!" ꯍꯧꯒꯠꯂꯣ, ꯍꯧꯒꯠꯂꯣ꯫ ꯁꯨ ꯁꯦꯔꯦꯂꯦꯛꯁ ꯄꯤꯖꯒꯦ ꯍꯧꯖꯤꯛ ꯑꯩ ꯆꯥꯛ ꯆꯥ ꯇꯣꯛꯑꯕꯅꯤꯅ꯫ ꯃꯆꯥꯊꯣꯏꯕꯤ꯫ ꯃꯆꯥꯊꯣꯏꯕꯤ꯫ ꯈꯣꯡꯒ꯭ꯔꯥꯎ ꯁꯦꯠꯇ꯭ꯔꯁꯨ ꯀꯩꯅꯣ꯫ ꯀꯌꯥꯅꯣ ꯃꯥꯏꯗꯣ? ꯑꯃꯨꯛ? ꯄꯝꯃꯨ ꯍꯥꯏꯕ, ꯄꯝꯃꯨ ꯍꯥꯏꯕ꯫ ꯁꯦ꯫ ꯅꯨꯄꯤꯁꯦ ꯄꯝꯃꯨꯀ ꯍꯥꯏꯔꯦ꯫ ꯅꯨꯄꯤꯁꯦ ꯄꯝꯃꯨꯀ ꯍꯥꯏꯔꯦꯕ꯫ ꯉꯥꯏꯍꯥꯛ ꯇꯨꯝꯃꯨꯔꯅꯤ ꯃꯆꯥꯊꯣꯏꯒ, ꯑꯗꯨꯗꯨꯒ ꯍꯧꯒꯠꯂꯒ ꯄꯨꯁꯀꯥ ꯄꯥꯔꯇꯤ ꯇꯧꯅꯤ꯫ ꯑꯩꯅ ꯅꯦꯅꯦꯒꯤ, ꯑꯩꯈꯣꯏ ꯕꯤꯀꯥꯁ, ꯑꯩꯈꯣꯏ ꯅꯦꯅꯦ ꯃꯆꯥꯅꯤꯄꯥ ꯇꯣꯝꯕꯗꯣ, ꯑꯗꯨꯗꯣ ꯂꯥꯛꯑꯣ ꯍꯥꯏꯅ ꯑꯩꯈꯣꯏꯗ ꯍꯥꯏꯕꯀꯣ꯫ ꯑꯗꯣ ꯃꯥ ꯍꯣꯔꯦꯟ ꯂꯥꯛꯑꯒ ꯑꯆꯥꯄꯣꯠ ꯆꯥꯗꯣꯏꯅꯦ꯫ ꯑꯗꯣ ꯑꯩꯈꯣꯏ ꯍꯧꯖꯤꯛ ꯉꯥꯏꯍꯥꯛ ꯇꯨꯝꯃꯨꯔꯅꯤ꯫ ꯃꯃꯥ, ꯇꯨꯝꯃꯣ, ꯇꯨꯝꯃꯣ, ꯇꯨꯝꯃꯣ꯫ ꯇꯨꯝꯅꯤꯡꯕ ꯇꯧꯔꯤꯁꯤ ꯌꯦꯡꯉꯨ꯫ ꯇꯨꯝꯅꯤꯡꯉꯗꯤ ꯇꯨꯝꯃꯣꯗꯅ꯫ ꯅꯃꯥꯏꯗꯣ ꯁꯨꯔꯨ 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 ꯅꯣꯏꯅ ꯂꯩꯗꯣ ꯀꯩꯒꯤꯅꯣ? ꯊꯕꯛ ꯌꯥꯝꯈ꯭ꯔꯦ꯫ ꯁꯤꯗ ꯂꯩꯔꯦ, ꯂꯥꯛꯑꯦ꯫ ꯁꯤꯅ ꯕꯤꯜꯅꯦꯕꯀꯣ, ꯑꯣꯔꯗꯔ ꯇꯧꯈꯤꯕ꯫ ꯍꯧꯖꯤꯛ ꯁꯟꯗꯥꯒꯤ ꯑꯃꯨꯛ ꯁꯦꯔꯦꯂꯦꯛꯁ ꯄꯤꯖꯔꯅꯤ꯫ ꯉꯁꯥꯏ 12ꯗ ꯑꯃꯨꯛ ꯈꯔ ꯄꯤꯖꯔꯦꯕꯀꯣ, ꯑꯗꯣ ꯍꯧꯖꯤꯛꯅ ꯑꯃꯨꯛ ꯁꯟꯗꯥꯒꯤ ꯈꯔ ꯄꯤꯖꯔꯒꯦ꯫ ꯃꯆꯥ ꯊꯣꯏꯕꯤꯁꯦ, ꯃꯥꯁꯦ ꯌꯥꯝꯅ ꯆꯥꯕ ꯍꯩꯔꯛꯇ꯭ꯔꯤꯕꯀꯣ, ꯈꯤꯇꯪ ꯈꯤꯇꯪꯇꯅꯤ ꯍꯩꯔꯛꯏꯁꯦ꯫ ꯆꯥꯎꯑꯣ꯫ ꯍꯧꯖꯤꯛ ꯋꯥꯏꯗ ꯂꯥꯛꯄ ꯑꯩꯈꯣꯏ ꯃꯆꯥꯊꯣꯏꯒꯤ ꯆꯥꯃꯣꯁꯇꯨꯅ ꯏꯟꯕꯤꯔꯤꯕ ꯁꯦ, ꯑꯗꯣ ꯃꯌꯥ ꯀꯥꯊꯣꯛ ꯍꯥꯏꯕ꯫ ꯃꯥ ꯃꯌꯥ ꯀꯥꯊꯣꯛꯄ ꯍꯩꯇ꯭ꯔꯤ꯫ ꯑꯌꯥ, ꯑꯌꯥ꯫ ꯑꯩꯈꯣꯏ ꯕꯥꯅꯤ ꯍꯧꯖꯤꯛ ꯆꯥ ꯊꯛꯑꯅꯤ ꯁꯟꯗꯥꯒꯤ꯫ ꯃꯥ ꯆꯠꯂꯤꯅꯦ, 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 ꯆꯠꯂꯤꯅꯦ꯫ ꯃꯆꯥ ꯊꯣꯏꯁꯦ ꯆꯠꯂꯤꯅꯦ꯫ ꯍꯥꯏꯔꯨꯅꯨꯀꯣ, ꯍꯥꯏꯔꯨꯅꯨꯀꯣ, ꯗꯨ, ꯗꯨ, ꯗꯨ꯫ ꯏꯃꯥ, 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 ꯏꯃꯥ꯫ ꯃꯃꯥꯅꯨꯒꯤ ꯐꯤ ꯀꯪꯗꯕꯗꯣ ꯃꯔꯛꯇ ꯆꯠꯂꯤꯔꯣ, ꯆꯥꯅꯨ? ꯀꯥꯏꯗꯩꯅꯣ ꯁꯤꯅꯤ, ꯉꯥꯜꯂꯛꯏ ꯃꯌꯥꯝꯁꯦ ꯀꯥꯏꯗꯩꯅꯣ ꯁꯤꯅꯤ꯫ ꯃꯆꯥꯊꯣ ꯀꯥꯔꯦꯟ ꯆꯠꯈꯔꯦꯅꯦ, ꯃꯆꯥꯊꯣ꯫ ꯃꯃꯥꯅꯨ ꯀꯥꯔꯦꯟ ꯆꯠꯈꯔꯦꯅꯦ꯫ ꯍꯥ? ꯂꯥꯏꯠ ꯊꯥꯜꯂꯤꯕ? ꯂꯥꯏꯠ ꯊꯥꯜꯂꯤꯕ? ꯁꯤꯂꯥ, ꯁꯤꯂꯥ, ꯇꯨ, ꯆꯥ ꯊꯛꯎꯔꯁꯤ ꯂꯥ꯫ ꯆꯥ ꯊꯛꯑꯁꯤ ꯂꯥ꯫ ꯑꯩꯈꯣꯏ ꯍꯧꯖꯤꯛ ꯄꯥꯔꯇꯤ ꯇꯧꯗꯣꯏꯅꯦ꯫ ꯀꯩꯅꯣ, ꯇꯨ, ꯄꯥꯅꯤꯄꯨꯔꯤꯒꯤ ꯀꯩꯅꯣ ꯁꯦꯝꯕ ꯌꯥꯔꯦꯅ ꯁꯦ꯫ ꯄꯨꯁꯀꯥ ꯍꯧꯗꯣꯏꯅꯦꯕꯀꯣ꯫ ꯄꯨꯁꯀꯥ ꯍꯧꯗꯣꯏꯅꯦ, ꯑꯗꯨꯒ ꯑꯩꯅ ꯌꯨꯝꯗꯒꯤ ꯄꯨꯁꯀꯥ ꯍꯧꯅꯕꯒꯤ ꯈꯔ ꯄꯨꯔꯒ ꯂꯥꯛꯏꯕꯀꯣ꯫ ꯐꯨꯁꯀꯥ ꯍꯧꯗꯣꯏꯅꯦ꯫ ꯁꯦ ꯂꯩꯔꯦ ꯑꯥꯂꯨ꯫ ꯅ꯭ꯌꯨ ꯑꯦꯛꯁꯄꯦꯔꯤꯃꯦꯟꯠ꯫ ꯑꯩꯈꯣꯏ ꯁꯤꯡꯖꯨ ꯆꯥꯗꯣꯏꯅꯦ꯫ ꯑꯥꯂꯨꯗꯣ ꯂꯣꯏꯔꯀꯥꯟꯗ ꯃꯨꯜꯂꯝꯗ꯭ꯔꯦꯕꯀꯣ, ꯑꯗꯨꯅ ꯑꯃꯨꯛꯀ ꯀꯥꯝꯗꯣꯏꯅꯦ꯫ ꯑꯗꯨꯒ ꯁꯤꯗꯅ ꯀꯟꯅ ꯁꯤꯡꯖꯨ ꯁꯣꯏꯔꯦ꯫ ꯁꯤꯁꯨ ꯍꯥꯞꯆꯤꯜꯂꯣ, ꯄꯤꯌꯥꯁ꯫ ꯄꯤꯌꯥꯁꯇꯣ ꯍꯥꯞꯇꯣꯏꯅꯤ, ꯉꯥꯏꯈꯣ, ꯊꯝꯃꯣ ꯁꯥꯏꯗꯇ꯫ ꯑꯩ ꯇꯧꯒꯦ꯫ ꯃꯈꯨꯠꯅ ꯐꯖꯅ ꯈꯣꯠꯊꯔꯣ꯫ ꯖꯜꯖꯤꯔꯥ ꯄꯦꯀꯦꯠ ꯀꯌꯥ ꯍꯥꯞꯄꯤꯅꯣ ꯑꯃꯁꯤꯒ? ꯄꯦꯀꯦꯠ ꯑꯍꯨꯝ꯫ ꯀꯩꯅꯣ, ꯍꯥꯎꯔꯕꯣ? ꯇꯦꯁ ꯇꯧꯔꯕꯣ ꯅꯣꯏ? ꯌꯦꯡꯉꯨ, ꯅꯪ ꯆꯥꯔꯣ, ꯀꯩ ꯋꯥꯠꯂꯤ ꯋꯥꯠꯂꯤ꯫ ꯑꯗꯣ ꯁꯤꯁꯤꯅ पानी में थोड़ा मिर्ची होना चाहिए, थोड़ा तीखा होना चाहिए। ꯄꯥꯎꯗꯔ ꯍꯥꯞꯄ, ꯄꯥꯎꯗꯔ ꯍꯥꯞꯄ ꯍꯥꯎꯗꯣꯏꯅꯦ꯫ ꯀꯔꯝꯕ ꯄꯥꯎꯗꯔ? ꯄꯥꯎꯗꯔ ꯈꯤꯇꯪ ꯍꯥꯞꯄꯣ꯫ ꯑꯔꯦ, ꯁꯤ ꯇꯤꯈꯥꯅꯤ, ꯅꯪ ꯆꯥ ꯉꯝꯒꯗ꯭ꯔꯣ? ꯉꯝꯃꯤꯅ꯫ ꯉꯝꯕ꯭ꯔꯣ ꯇꯤꯈꯥ? ꯈꯥꯖꯤꯡꯒꯤ ꯄꯥꯎꯗꯔꯗꯣ꯫ नमक ꯂꯣꯏꯔꯦ, ꯂꯣꯏꯔꯦ꯫ ऐसे बोलता है। ꯁꯤꯗ ꯂꯩꯔꯦ꯫ ꯑꯗꯣ ꯁꯤꯁꯦ ꯄꯨꯔꯛꯀꯦ, ꯇꯔꯀꯥꯁꯦ꯫ ꯁꯤꯁꯦ ꯃꯣꯔꯣꯛ, ꯃꯣꯔꯣꯛ ꯍꯥꯏꯁꯦ ꯃꯣꯔꯣꯛ ꯍꯥꯏ꯫ ꯇꯤꯜꯍꯧ ꯑꯁꯤꯁꯤ ꯀꯩꯀꯥ꯫ ꯃꯅꯥꯛꯇ ꯊꯝꯃꯦ꯫ ꯅꯪꯅ ꯁꯦꯝꯃꯤꯔꯣ? ꯀꯩ ꯄꯣꯠꯅꯣ ꯁꯦꯝꯃꯤꯕ? ꯖꯜꯖꯤꯔꯥ, ꯃꯁꯥꯂꯥ ꯑꯗꯨꯃꯥꯏꯅ, ꯆꯅꯥ ꯄꯥꯎꯗꯔ, ꯆꯤꯀꯟ ꯃꯁꯥꯂꯥ꯫ ꯑꯗꯨ ꯍꯥꯞꯄꯒ? ꯍꯥꯎꯔꯦ, ꯍꯥꯎꯔꯦ꯫ ꯌꯥꯝ ꯍꯩꯔꯦ, ꯌꯥꯝ ꯍꯩꯔꯦ꯫ ꯄꯨꯔ ꯂꯥꯛꯑꯣ꯫ ꯁꯤꯁꯨ ꯇꯣꯠꯂꯁꯤ꯫ ꯁꯤꯁꯨ ꯁꯣꯝꯗ ꯑꯣꯏꯅ ꯆꯥꯎꯔꯁꯤꯀꯣ꯫ ꯑꯩꯈꯣꯏꯒꯤ ꯍꯧꯖꯤꯛꯀꯤ ꯁꯟꯗꯥꯒꯤ ꯆꯥꯅꯕꯒꯤ, ꯑꯗꯣ ꯃꯌꯥꯝ, ꯑꯩꯈꯣꯏ ꯍꯧꯖꯤꯛ ꯆꯥꯕꯁꯨ ꯂꯣꯏꯔꯦ꯫ ꯑꯗꯣ ꯆꯥꯕꯒꯤ ꯚꯤꯗꯤꯑꯣꯗꯣ ꯑꯩ ꯏꯅꯥꯎ ꯅꯨꯄꯥꯗꯨꯅ ꯀꯥꯞꯀꯦ ꯍꯥꯏꯕ ꯌꯥꯗꯦꯕꯀꯣ꯫ ꯑꯗꯨꯒ ꯑꯩ ꯃꯥꯛꯁꯨ ꯃꯣꯏ ꯆꯥꯕꯁꯦ ꯏꯀꯥꯏꯖꯩ ꯍꯥꯏꯌꯦꯕ꯫ ꯑꯗꯨꯒꯤꯗꯃꯛꯇ ꯑꯩꯅ ꯚꯤꯗꯤꯑꯣꯗꯣ ꯍꯥꯄꯛꯇꯕꯅꯦ꯫ ꯑꯗꯣ ꯍꯧꯖꯤꯛ ꯆꯥꯕ ꯂꯣꯏꯔꯦ꯫ ꯑꯗꯨꯒ ꯅꯨꯡꯗꯥꯡꯒꯤ ꯆꯥꯛꯁꯨ ꯊꯣꯡꯉꯔꯣꯏꯕꯀꯣ꯫ ꯍꯥꯏꯗꯤ ꯋꯥꯕꯅꯁꯨ ꯂꯣꯏꯔꯦ ꯍꯧꯖꯤꯛ ꯆꯥꯕꯗꯨꯅ ꯑꯗꯨꯝ ꯃꯕꯨꯛ ꯊꯜꯂꯦ꯫ ꯑꯗꯨꯒ ꯑꯩ ꯑꯇꯩ ꯚꯤꯗꯤꯑꯣꯁꯤꯒ ꯉꯁꯤ ꯑꯩꯅ ꯇꯧꯖꯕ, ꯍꯥꯏꯕꯗꯤ ꯃꯃꯥ ꯑꯃ ꯑꯣꯏꯔꯕ ꯃꯇꯨꯡꯗ ꯑꯩꯅ ꯑꯩꯒꯤ ꯚꯤꯗꯤꯑꯣꯒꯤꯁꯨ ꯑꯣꯏꯅꯕꯒꯤ, ꯑꯗꯒꯤ ꯑꯉꯥꯡꯁꯨ ꯁꯦꯟꯅꯕ ꯈꯣꯠꯅꯕꯁꯦ ꯄꯨꯝꯅꯃꯛꯅꯦꯕꯀꯣ ꯑꯦꯗꯖꯁ ꯇꯧꯔꯤꯅꯣ꯫ ꯑꯗꯨꯅꯦꯕ ꯚꯤꯗꯤꯑꯣꯁꯦ ꯑꯩꯅ ꯋꯥ ꯋꯥꯅ ꯅꯝꯖꯩꯅꯦꯕꯀꯣ꯫ ꯂꯥꯏꯛ ꯃꯆꯥ ꯑꯝꯇꯪ ꯊꯥꯗꯕꯤꯔꯛꯀꯗꯕꯅꯤ꯫ ꯑꯉꯥꯡ ꯇꯨꯝꯈꯤꯕꯇ ꯉꯥꯏꯔꯦꯕꯀꯣ꯫ ꯇꯨꯝꯈ꯭ꯔꯤꯉꯩꯁꯤꯒ ꯑꯩ ꯑꯃꯨꯛ ꯆꯥꯍꯧꯔꯦ꯫ ꯑꯗꯨ ꯂꯣꯏꯔꯒ ꯑꯩꯅ ꯍꯧꯖꯤꯛ ꯆꯥꯕ ꯂꯣꯏꯔꯒ ꯐꯃꯨꯡ ꯀꯥꯕꯗ ꯑꯃꯨꯛ ꯍꯧꯒꯠꯂꯛꯑꯅꯤ꯫ ꯍꯧꯖꯤꯛ ꯑꯃꯨꯛ ꯑꯩ ꯚꯤꯗꯤꯑꯣꯁꯦ, ꯑꯩꯅ ꯅꯝꯕ ꯚꯤꯗꯤꯑꯣꯁꯦ ꯏꯗꯤꯠ ꯇꯧꯔꯅꯤ꯫ ꯑꯗꯨ ꯂꯣꯏꯔꯒ ꯑꯃꯨꯛꯀ ꯍꯥꯞꯄꯛꯑꯅꯤ꯫ ꯑꯗꯨꯅꯤ ꯃꯌꯥꯝ, ꯁꯕꯁꯀ꯭ꯔꯥꯏꯕꯁꯨ ꯇꯧꯁꯟꯕꯤꯔꯣ꯫ ꯑꯗꯣ ꯉꯁꯤꯒꯤꯗꯤ ꯕꯥꯏ ꯕꯥꯏ꯫ ꯅꯦꯛꯁ ꯚꯤꯗꯤꯑꯣꯗ ꯑꯃꯨꯛ ꯎꯅꯔꯁꯤ꯫